Welcome back, guys. Welcome to another video, Mr. Time Traveler. This is Mr. Davidson from Mr. Time Traveler once again. Welcome back all. ꯉꯁꯤꯒꯤ ꯑꯟꯕꯣꯛꯁꯤꯡ ꯇꯧꯒꯗꯕ ꯚꯤꯗꯤꯑꯣ ꯑꯁꯤ ꯃꯌꯥꯝꯒꯤ ꯃꯥꯡꯗ ꯂꯩꯔꯦ, the all new AirPods 3꯫ AirPods Proꯒꯤ ꯍꯦꯛ ꯃꯊꯪꯗ ꯂꯥꯛꯄ, AirPods 2ꯒꯤ ꯃꯊꯛꯇ ꯁꯤꯅ 3ꯅꯤ, ꯕꯠ Proꯒꯤ ꯍꯦꯛ ꯃꯈꯥꯅꯤ꯫ ꯁꯤꯗ ꯂꯩꯔꯦ ꯃꯌꯥꯝꯒꯤ ꯃꯥꯡꯗ AirPods 3 ꯑꯅꯧꯕꯅꯤ, ꯏꯟꯗꯤꯌꯟ ꯌꯨꯅꯤꯠꯅꯦ꯫ ꯑꯗꯨꯒ ꯁꯤ ꯈꯦꯠꯅꯕ ꯈꯦꯠꯅꯗꯕꯁꯨ ꯍꯥꯏꯔꯛꯀꯦ꯫ ꯑꯗꯨꯒ ꯃꯌꯥꯝ ꯚꯤꯗꯤꯑꯣꯁꯦ ꯑꯗꯨꯝ ꯂꯣꯏꯕꯨꯛ ꯌꯦꯡꯕꯤꯌꯣ꯫ ꯅꯍꯥꯟꯒꯤ ꯒꯤꯐ ꯑꯋꯦꯁꯤꯡꯒꯤ ꯄ꯭ꯔꯥꯏꯖ ꯂꯩꯔꯦ꯫ ꯒꯤꯐ ꯑꯋꯦꯁꯤꯡ ꯑꯁꯤ ꯍꯧꯖꯤꯛ ꯁꯤꯒꯤ ꯚꯤꯗꯤꯑꯣꯁꯤꯒꯤ ꯂꯣꯏꯁꯤꯜꯂꯛꯄꯗ ꯒꯤꯐ ꯑꯋꯦꯁꯤꯡꯒꯤ ꯑꯦꯅꯥꯎꯟꯁꯃꯦꯟꯁꯨ ꯇꯧꯗꯣꯏꯅꯦ꯫ ꯃꯌꯥꯝꯒꯤ ꯄ꯭ꯔꯥꯏꯖ ꯒꯤꯐ ꯑꯋꯦꯒꯤ ꯁꯤꯗ ꯂꯩꯔꯦ꯫ ꯋꯤꯅꯔꯁꯨ ꯈꯜꯂꯁꯤ, ꯂꯣꯏꯕꯨꯛ ꯌꯦꯡꯕꯤꯔꯣ꯫ ꯁꯣ ꯐꯣꯀꯁ ꯇꯧ ꯃꯌꯥꯝ, ꯁꯤꯗ ꯇꯧꯔꯁꯤ꯫ ꯑꯗꯨꯒ ꯑꯟꯕꯣꯛꯁꯤꯡꯁꯦ ꯍꯥꯟꯅ ꯌꯦꯡꯉꯒ ꯒꯤꯐ ꯑꯋꯦꯔꯣꯝꯗ ꯑꯃꯨꯛ ꯆꯠꯂꯁꯦ꯫ ꯁꯤꯗ ꯂꯩꯔꯦ, once again, AirPods 3꯫ Let's go. ꯍꯥꯡꯇꯣꯛꯑꯒ ꯍꯥꯟꯅ ꯌꯦꯡꯉꯁꯦ꯫ Yeah. Wow. Designed by Apple in California. ꯃꯣꯏ ꯃꯁꯥꯒꯤ, ꯃꯣꯏꯒꯤ ꯃꯣꯇꯣ ꯍꯥꯏꯇꯥꯔꯦ꯫ ꯁꯥꯏꯖꯁꯤ ꯁꯤꯅꯁꯨ ꯈꯔ ꯍꯟꯊꯩ꯫ ꯁꯤꯗ ꯂꯩꯔꯦ ꯃꯁꯥꯒꯤ ꯌꯨꯅꯤꯠ꯫ ꯑꯗꯨꯒ ꯀꯩꯀꯩ ꯌꯥꯎꯔꯛꯀꯦꯗꯣ ꯌꯦꯡꯁꯦ꯫ Let's see what's inside. Okay, ꯀꯩꯅꯣꯅꯤꯅ ꯍꯥꯟꯅ AirPods Proꯗꯗꯤ ꯁꯤꯗ ꯃꯁꯥꯒꯤ ꯁꯤꯂꯤꯀꯣꯟ ꯏꯌꯔꯕꯠ ꯌꯥꯎꯕꯅꯦ, ꯃꯔꯝꯗꯤ ꯃꯥꯅ ꯏꯌꯔ ꯇꯤꯞꯁ ꯌꯥꯎꯕꯅꯤꯅ꯫ ꯁꯤꯗꯗꯤ ꯌꯥꯎꯔꯛꯇꯦ, but the cable is same. ꯂꯥꯏꯠꯅꯤꯡꯗꯒꯤꯅ ꯀꯩꯅꯣ ꯂꯥꯛꯄꯤꯅꯦ, USB-C lightning. ꯑꯗꯨꯒ AirPodsꯇꯤ ꯁꯤꯅ ꯈꯤꯇꯪ ꯄꯤꯛꯑꯦ꯫ ꯀꯝꯄꯦꯔꯤꯖꯟ ꯇꯧꯔꯛꯀꯦ ꯇꯧꯅꯦ, ꯕꯠ ꯀꯝꯄꯦꯔꯤꯖꯟꯒꯤ ꯑꯣꯏꯅ AirPods Proꯁꯦ ꯍꯧꯖꯤꯛ ꯂꯩꯇ꯭ꯔꯦ꯫ ꯑꯗꯨꯝ ꯁꯤꯗ ꯌꯦꯡꯃꯤꯟꯅꯔꯁꯦ꯫ ꯁꯥꯏꯖꯁꯦ ꯁꯤꯅ ꯈꯤꯇꯪ ꯄꯤꯛꯊꯩ꯫ ꯍꯥꯡꯇꯣꯛꯑꯒ ꯌꯦꯡꯁꯤꯀꯣ꯫ ꯃꯁꯥꯗꯤ ꯌꯥꯝ ꯅꯥꯜꯂꯦ, ꯄꯤꯛꯇꯛ ꯇꯥꯔꯒ꯫ ꯍꯦꯟꯗꯤ ꯑꯣꯏꯕꯗꯤ ꯁꯤꯅ ꯍꯦꯟꯅꯤ꯫ ꯄꯣꯀꯦꯠꯇ ꯀꯩꯗ ꯍꯥꯞꯄꯗꯗꯤ ꯁꯤꯅ ꯌꯥꯝ ꯅꯨꯡꯉꯥꯏꯅꯤ, ꯈꯪꯉꯣꯏꯕ꯫ ꯁꯥꯏꯖ ꯑꯣꯜꯃꯣꯁ AirPods ꯀꯩꯅꯣꯗꯒꯤ, ꯍꯥꯟꯅꯒꯤ AirPods 2ꯒꯤ ꯃꯣꯏꯒꯤ ꯁꯥꯏꯖꯅꯦ, ꯃꯑꯣꯡꯁꯦ ꯍꯥꯏꯔꯞ꯫ ꯁꯤꯗꯤ AirPods ꯅꯠꯇꯦ, ꯕꯠ 2ꯒꯤ ꯁꯥꯏꯖꯅꯦ꯫ ꯑꯗꯨꯝ ꯁꯤꯅ ꯁꯨꯃꯥꯏꯅ ꯐꯩꯅ ꯂꯥꯛꯄꯩ ꯋꯥꯅꯦ꯫ ꯁꯤ ꯁꯤꯅ ꯑꯦꯌꯔꯄꯣꯗꯁ 2ꯗꯒ ꯑꯃꯨꯛ ꯀꯝꯄꯦꯔꯤꯖꯟ ꯇꯧꯔ ꯌꯦꯡꯍꯜꯂꯛꯀꯦ꯫ ꯁꯤꯅ ꯑꯦꯄꯜꯒꯤ ꯑꯦꯌꯔꯄꯣꯗꯁ 2ꯗꯨꯅꯦ ꯍꯥꯟꯅꯒꯤ ꯑꯔꯤꯕꯗꯣ꯫ ꯁꯤꯅ ꯍꯧꯖꯤꯛꯀꯤ ꯑꯦꯌꯔꯄꯣꯗꯁ 3ꯅꯦ꯫ ꯁꯨꯃꯥꯏꯅ ꯁꯤꯅ ꯄꯩꯅ ꯂꯥꯛꯄ, ꯁꯨꯃꯥꯏꯅ ꯁꯤꯅ ꯌꯨꯡꯅ ꯂꯥꯛꯄ꯫ ꯕꯠ ꯁꯥꯏꯖꯇꯤ ꯑꯗꯨꯝ ꯑꯃꯍꯥꯅꯦ꯫ ꯁꯨꯃꯥꯏꯅ ꯌꯦꯡꯃꯤꯟꯅꯕꯗꯗꯤ ꯌꯥꯝ ꯀꯟꯅꯁꯨ ꯆꯥꯎꯗꯦ, ꯁꯤ ꯅꯨꯡꯉꯥꯏꯅꯤ ꯄꯨꯊꯣꯛꯄꯁꯤꯡꯒꯤꯗꯃꯛꯇꯗꯤ꯫ ꯑꯗꯨꯒ ꯁꯤ ꯌꯦꯡꯕꯤꯌꯨ ꯃꯌꯥꯝ, ꯈꯦꯠꯅꯕꯗꯣ ꯑꯩ ꯎꯠꯆꯔꯛꯀꯦ꯫ ꯌꯦꯡꯕꯗꯕꯨꯗꯤ ꯑꯣꯜꯃꯣꯁ ꯁꯦꯝ, ꯌꯥꯝ ꯑꯥꯏꯗꯦꯟꯇꯤꯀꯦꯜ ꯂꯨꯛ ꯑꯣꯏꯕꯅꯦ ꯑꯦꯌꯔꯄꯣꯗꯁ ꯄ꯭ꯔꯣꯒ꯫ ꯑꯗꯨꯒ ꯈꯦꯠꯅꯕꯕꯨ ꯁꯤꯗ ꯈꯦꯠꯅꯩꯁꯦ, ꯆꯞ ꯃꯥꯟꯅꯅ ꯁꯤꯗꯗꯤ ꯃꯥꯒꯤ ꯁ꯭ꯄꯦꯁꯤꯌꯦꯜ ꯑꯣꯗꯤꯑꯣꯅ ꯀꯣꯛ ꯂꯦꯡꯕ ꯈꯣꯠꯄꯗ ꯃꯁꯥꯒꯤ ꯗꯥꯏꯅꯥꯃꯤꯛ ꯍꯦꯗ ꯇ꯭ꯔꯦꯀꯤꯡ ꯑꯅ ꯑꯃ ꯌꯥꯎꯋꯦ, ꯑꯗꯨ ꯁꯤꯗꯁꯨ ꯌꯥꯎꯏ ꯁꯦꯝ꯫ ꯑꯗꯨꯒ ꯁꯤꯗ ꯌꯥꯎꯗꯕ ꯈꯜꯂꯤ, ꯑꯦꯛꯇꯤꯞ ꯅꯣꯏꯁ ꯀꯦꯟꯁꯦꯂꯦꯁꯟ ꯌꯥꯎꯗ꯭ꯔꯦ꯫ ꯑꯗꯨꯒ ꯇ꯭ꯔꯥꯟꯁꯄꯦꯔꯦꯟꯁꯤ ꯃꯣꯗ ꯑꯅ ꯑꯩꯈꯣꯏꯒꯤ ꯑꯦꯄꯜꯒꯤ ꯑꯦꯌꯔꯄꯣꯗꯁ ꯄ꯭ꯔꯣꯗꯗꯤ ꯁꯤ ꯅꯝꯃꯒ ꯁꯤꯗ ꯃꯥꯒꯤ ꯍꯦꯞꯇꯤꯛ ꯕꯇꯟ ꯑꯃ ꯌꯥꯎꯋꯦ꯫ ꯍꯦꯞꯇꯤꯛ ꯕꯇꯟꯁꯤ ꯁꯤ ꯅꯝꯃꯒ, ꯁꯤꯒꯤ ꯍꯦꯞꯇꯤꯛ ꯕꯇꯟꯁꯤ ꯅꯝꯃꯒ ꯁꯤꯒꯤ ꯅꯣꯏꯁ ꯀꯦꯟꯁꯦꯂꯦꯁꯟꯁꯤ ꯑꯣꯟ ꯇꯧꯕꯅꯦ꯫ ꯑꯗꯣ ꯁꯤꯗꯗꯤ ꯅꯣꯏꯁ ꯀꯦꯟꯁꯦꯂꯦꯁꯟ ꯌꯥꯎꯗ꯭ꯔꯦ꯫ ꯑꯗꯣ ꯑꯩ ꯉꯁꯥꯏ ꯍꯥꯏꯖꯈꯤꯕ ꯁꯤꯗꯁꯨ ꯔꯕꯔ ꯕꯠ ꯌꯥꯎꯔꯛꯇ꯭ꯔꯤꯕꯒꯤ ꯃꯔꯝꯁꯦ ꯀꯩꯅꯣꯒꯤꯅꯦ, ꯁꯤꯗ ꯏꯌꯔ ꯇꯤꯞ ꯌꯥꯎꯗꯦꯕꯗꯣ, ꯔꯕꯔ ꯏꯌꯔ ꯇꯤꯞ ꯌꯥꯎꯗꯦ꯫ It's almost like ꯍꯥꯟꯅꯒꯤ ꯑꯔꯤꯕ ꯑꯦꯌꯔꯄꯣꯗꯁ 2ꯒꯤ ꯑꯗꯨꯃꯥꯏꯅ ꯏꯌꯔꯕꯠꯁꯦ ꯑꯗꯨꯃꯥꯏꯅ ꯂꯥꯛꯏ꯫ ꯑꯗꯨꯒ ꯁꯤꯒꯤꯅ ꯑꯃꯨꯛ ꯋꯥꯇꯔ ꯔꯦꯁꯤꯁꯇꯦꯟꯗꯤ ꯑꯣꯏ ꯁꯤꯁꯨ, ꯁꯤ ꯁꯦꯝ ꯊꯤꯡꯅꯦ꯫ ꯁꯤ ꯑꯦꯌꯔꯄꯣꯗꯁ 2ꯒꯤꯗ ꯍꯥꯟꯅ ꯂꯥꯛꯄꯗꯣ ꯁꯨꯃꯥꯏꯅꯅꯦ, ꯏꯌꯔꯕꯠ ꯍꯥꯏꯕꯗꯤ ꯁꯨꯃꯥꯏꯅ ꯁꯤꯂꯤꯀꯣꯟ ꯏꯌꯔ ꯇꯤꯞ ꯌꯥꯎꯗꯕꯤ ꯂꯥꯛꯄ ꯑꯗꯨꯃꯥꯏꯅ ꯁꯨꯃꯥꯏꯅ ꯂꯥꯛꯑꯦ꯫ ꯑꯗꯣ ꯃꯌꯥꯝꯅ ꯍꯥꯏꯁꯤ ꯑꯅꯧꯕ ꯔꯤꯚ꯭ꯌꯨꯗ ꯍꯥꯏꯔꯛꯄ ꯑꯃꯅ ꯁꯤꯁꯤꯅ ꯍꯦꯟꯅ ꯅꯥꯀꯣꯡꯗ ꯍꯥꯞꯄ ꯅꯨꯡꯉꯥꯏ, ꯑꯣꯜꯃꯣꯁ ꯍꯥꯏꯕꯗꯤ ꯐꯤꯠ ꯌꯥꯝ ꯑꯣꯏ, ꯌꯥꯝ ꯂꯥꯏꯅ ꯏꯖꯤꯂꯤ꯫ ꯍꯥꯟꯅꯒꯤ ꯀꯩꯅꯣ ꯌꯥꯎꯕꯗꯣ, ꯍꯥꯟꯅꯒꯤ ꯔꯕꯔ ꯇꯤꯞ ꯌꯥꯎꯕꯗꯣ ꯅꯥꯀꯣꯡ ꯅꯥꯕ ꯈꯣꯠꯄ ꯃꯤ ꯁꯨꯝ ꯆꯥꯟꯅꯗꯕ ꯌꯥꯎꯋꯦ ꯍꯥꯏ꯫ ꯑꯗꯨꯕꯨ ꯁꯨꯃꯥꯏꯅ ꯂꯥꯛꯈ꯭ꯔꯦ, ꯁꯦꯝ ꯗꯤꯖꯥꯏꯟ꯫ ꯁꯤꯅ 2ꯅꯤ, ꯁꯤ 3ꯅꯤ꯫ ꯋꯥꯇꯔ ꯔꯦꯁꯤꯁꯇꯦꯟ ꯑꯦꯟ ꯁ꯭ꯋꯦꯠ ꯔꯦꯁꯤꯁꯇꯦꯟꯗꯤ ꯑꯣꯏ ꯈꯔ, ꯕꯠ ꯑꯣꯜꯃꯣꯁ ꯑꯇꯩꯃꯛꯇꯤ ꯅꯠꯇꯦ꯫ ꯑꯗꯨꯒ ꯁ꯭ꯋꯦꯠꯀ ꯋꯥꯇꯔꯒꯗꯤ ꯑꯣꯏ꯫ ꯑꯗꯨꯒ ꯁꯤꯅ ꯑꯃꯨꯛ ꯑꯅꯧꯕꯁꯤꯗꯅ ꯑꯃꯨꯛ ꯀꯩ ꯌꯥꯎꯒꯦꯗ, ꯑꯦꯄꯜꯒꯤ ꯅ꯭ꯌꯨ ꯃꯦꯒꯁꯦꯐ ꯆꯥꯔꯖꯤꯡ ꯁꯞꯄꯣꯔꯠ ꯑꯣꯏꯕ, ꯇꯛ ꯅꯞꯄꯒ ꯑꯅꯧꯕ ꯍꯧꯖꯤꯛ ꯃꯦꯒꯁꯦꯐ ꯂꯥꯛꯏꯗꯣ ꯑꯥꯏꯐꯣꯟ 13 ꯁꯦꯔꯤꯁꯇꯒꯤ ꯍꯧꯅ, ꯑꯗꯨ ꯁꯤ ꯁꯞꯄꯣꯔꯠ ꯇꯧꯋꯦ꯫ ꯑꯗꯨꯒ ꯍꯥꯟꯅꯒꯤ ꯑꯦꯄꯜ ꯑꯦꯌꯔꯄꯣꯗꯁ ꯄ꯭ꯔꯣꯗꯨꯅ 4.5 ꯑꯋꯥꯔ ꯈꯛꯇꯅꯤ, ꯑꯗꯨꯒ ꯁꯤꯅ 6 ꯑꯋꯥꯔ꯫ ꯑꯗꯨꯗꯤ ꯃꯁꯥꯅ ꯁꯤꯅ ꯕꯦꯛꯑꯞ ꯍꯦꯜꯂꯦ, ꯁꯤ 6 ꯑꯋꯥꯔ ꯌꯥꯔꯦ꯫ ꯑꯗꯨꯅ ꯑꯣꯕꯤꯌꯁꯂꯤ ꯍꯥꯏꯕꯗꯤ ꯂꯣꯡꯒꯔ ꯃꯥꯏ ꯄ꯭ꯔꯣꯂꯣꯡ ꯌꯨꯁ ꯁꯤꯖꯤꯟꯅꯕꯩꯗꯤ ꯁꯤꯅ ꯅꯨꯡꯉꯥꯏꯔꯅꯤ꯫ ꯁꯥꯏꯖꯁꯨ ꯁꯤꯅ ꯀꯝꯄꯦꯛ ꯑꯣꯏꯔꯦ꯫ ꯊꯣꯏꯗꯣꯛꯄ ꯁꯤꯒꯤ ꯍꯧꯖꯤꯛ MRP ꯍꯧꯖꯤꯛ ꯂꯩꯁꯦ 18,000 ꯁꯤꯗ ꯂꯩꯔꯦ, 18,500ꯅꯤ꯫ ꯑꯗꯨꯒ ꯏꯟꯇꯔꯅꯦꯁꯅꯦꯜ ꯌꯨꯅꯤꯠꯅ ꯁꯤꯗꯩ ꯈꯔ ꯇꯥꯅꯤ꯫ ꯑꯗꯨꯒ ꯃꯌꯥꯝ ꯁ꯭ꯇꯣꯛ ꯄꯥꯝꯕ ꯂꯩꯇꯥꯔꯒꯁꯨ, ꯑꯗꯨꯝ ꯄꯥꯝꯕꯤꯅꯤꯡꯕ ꯂꯩꯇꯥꯔꯒꯁꯨ ꯁ꯭ꯇꯣꯛ ꯑꯗꯨꯝ ꯂꯩꯅꯤ꯫ ꯏꯌꯔꯄꯣꯗꯁ ꯍꯧꯖꯤꯛ ꯁꯤꯒꯤ 3ꯒꯤ, ꯍꯥꯏꯕꯗꯤ ꯑꯦꯛꯁꯇ꯭ꯔꯥ ꯁ꯭ꯇꯣꯛ ꯃꯌꯥꯝꯅ ꯄꯥꯝꯕ ꯍꯪꯕ ꯂꯩ, ꯑꯗꯨꯃꯥꯏꯅ ꯑꯗꯨꯝ ꯁ꯭ꯇꯣꯛ ꯂꯩꯅꯤ, ꯀꯃꯦꯟꯇꯁꯨ ꯑꯗꯨꯝ ꯍꯥꯏꯕꯤꯔꯛꯑꯣ꯫ ꯑꯗꯣ ꯁꯤ ꯃꯥꯔꯀꯦꯇꯤꯡ ꯄꯔꯄꯁꯀꯗꯤ ꯃꯔꯤ ꯂꯩꯅꯗꯦꯀꯣ, ꯃꯌꯥꯝꯒꯤ ꯁꯨꯝ ꯅꯣꯂꯦꯖ ꯑꯣꯏꯅꯕ ꯑꯟꯕꯣꯛꯁꯤꯡ ꯇꯧꯖꯕꯅꯤ꯫ ꯖꯁ ꯃꯌꯥꯝ ꯏꯆꯤꯟ ꯏꯅꯥꯎ ꯃꯌꯥꯝꯅ ꯀꯃꯦꯟꯇ ꯍꯦꯛ ꯍꯪꯕꯗꯨꯗ, "ꯕ꯭ꯔꯗꯔ, ꯁ꯭ꯇꯣꯛ ꯂꯩꯕ꯭ꯔꯥ, ꯁ꯭ꯇꯣꯛ ꯂꯩꯕ꯭ꯔꯥ?" ꯑꯗꯨ ꯍꯪꯕꯒꯤ ꯑꯗꯨꯒꯤꯅꯤ꯫ ꯑꯗꯨꯒ ꯗꯤꯁꯀ꯭ꯔꯤꯞꯁꯟꯗꯁꯨ ꯑꯗꯨꯝ ꯐꯣꯟ ꯅꯝꯕꯔ ꯍꯥꯞꯄꯝꯒꯦ, ꯑꯗꯨꯝ ꯑꯩꯈꯣꯏꯒꯤ ꯑꯗꯨꯝ ꯐꯣꯟ ꯇꯧꯔ ꯍꯪꯕꯤꯔꯛꯑꯣ꯫ ꯀꯃꯦꯟꯁꯤꯗꯤ ꯍꯦꯛ ꯎꯍꯧꯗꯕ ꯌꯥꯎꯋꯦ, ꯑꯗꯨꯝ ꯃꯌꯥꯝꯒꯤ ꯀꯃꯦꯟ ꯁ꯭ꯀꯤꯞ ꯇꯧꯖꯕꯁꯤ ꯅꯠꯇꯦ꯫ ꯑꯗꯣ ꯍꯥꯟꯅ ꯀꯅꯦꯛ ꯇꯧꯕꯁꯨ ꯑꯗꯨꯝ ꯆꯞ ꯃꯥꯟꯅꯩ, ꯍꯥꯟꯅꯒꯤ ꯇꯥꯏꯞꯇ ꯑꯗꯨꯝ ꯖꯁ ꯍꯥꯡꯇꯣꯛꯑꯒ ꯑꯩ ꯑꯗꯨꯝ ꯎꯠꯆꯔꯛꯀꯦ꯫ ꯁꯤꯅꯤ ꯗꯤꯖꯥꯏꯟꯕꯨꯗꯤꯀꯣ, ꯀꯅꯦꯛ ꯇꯧꯕꯒꯤ ꯃꯑꯣꯡ ꯑꯩ ꯑꯗꯨꯝ ꯎꯠꯂꯛꯀꯦ꯫ ꯍꯥꯟꯅꯒꯤ ꯇꯥꯏꯞꯇ ꯑꯗꯨꯝ ꯁꯨꯃꯥꯏꯅ ꯑꯩꯈꯣꯏ ꯏꯁꯥꯒꯤ ꯁ꯭ꯃꯥꯔꯠ ꯐꯣꯟ ꯄꯨꯊꯣꯛꯑꯅꯤ ꯑꯦꯄꯜꯒꯤ, ꯑꯗꯨꯒ ꯁꯤ ꯍꯥꯡꯇꯣꯛꯄ ꯀꯥꯟꯗ ꯄ꯭ꯔꯣꯝ ꯇꯧꯔꯛꯑꯅꯤ꯫ ꯁꯨꯃꯥꯏꯅ ꯄ꯭ꯔꯣꯝ ꯇꯧꯔꯛꯑꯅꯤ꯫ ꯑꯗꯨ ꯁꯤ ꯀꯅꯦꯛ ꯅꯝꯃꯅꯤ꯫ ꯀꯅꯦꯛꯇꯤꯡ ꯊꯥꯔꯦ꯫ ꯑꯗꯨ ꯁꯨꯃꯥꯏꯅ ꯑꯦꯛꯇꯤꯚꯦꯁꯟ ꯑꯗꯨꯝ ꯇꯧꯗꯣꯏꯅꯦ꯫ ꯑꯩ ꯁꯤ ꯁ꯭ꯀꯤꯞ ꯇꯧꯔꯒꯦ ꯁꯤꯕꯨꯗꯤ, ꯑꯗꯨꯒ ꯑꯩ ꯎꯠꯆꯔꯛꯀꯦ꯫ ꯁꯤꯅꯤ ꯉꯁꯤꯒꯤ ꯑꯦꯌꯔꯄꯣꯗꯁ 3ꯒꯤ꯫ ꯑꯗꯣ ꯑꯩ ꯃꯌꯥꯝꯗꯁꯨ ꯑꯝꯇꯪ ꯑꯩ ꯁ꯭ꯀ꯭ꯔꯤꯟꯗꯁꯨ ꯑꯗꯨꯝ ꯎꯠꯆꯔꯛꯀꯦ꯫ ꯃꯥꯒꯤ ꯗꯤꯐ꯭ꯔꯦꯟꯁ ꯀꯩꯁꯨ ꯂꯩꯇꯦ꯫ ꯑꯩ ꯑꯗꯨꯝ ꯁꯤꯗ ꯎꯠꯂꯛꯀꯦ꯫ ꯍꯥꯟꯅꯒꯤ ꯑꯦꯌꯔꯄꯣꯗꯁꯇꯨꯒ ꯁ꯭ꯀ꯭ꯔꯤꯟꯁꯤ ꯎꯔꯝꯒꯗ꯭ꯔꯥ ꯎꯔꯝꯃꯣꯏꯗ꯭ꯔꯗꯤ ꯁꯨꯃꯥꯏꯅ ꯈꯤꯇꯪ ꯊꯝꯃꯒꯦ꯫ ꯑꯦꯛꯇꯤꯚ ꯅꯣꯏꯁ ꯀꯦꯟꯁꯦꯂꯦꯁꯟ ꯌꯥꯎꯗ꯭ꯔꯦ ꯁꯤꯗ, ꯑꯗꯨꯒ ꯁ꯭ꯄꯤꯔꯤꯆꯨꯋꯦꯜ ꯑꯣꯗꯤꯑꯣ ꯑꯗꯨꯝ ꯌꯥꯎꯔꯦ, ꯃꯁꯥꯒꯤ ꯁ꯭ꯋꯦꯠ ꯄ꯭ꯔꯨꯐ ꯑꯣꯏꯔꯦ, ꯃꯦꯒꯁꯦꯐ ꯑꯅꯤꯃꯛ ꯁꯞꯄꯣꯔꯠ ꯑꯣꯏ꯫ ꯑꯗꯨꯒ 6 ꯑꯋꯥꯔꯁ, ꯁꯤꯅ 6 ꯑꯋꯥꯔꯁꯤꯅ ꯍꯧꯖꯤꯛꯀꯤ ꯑꯦꯌꯔꯄꯣꯗꯁ 3ꯁꯤꯅꯤ, ꯑꯗꯨꯒ 4.5ꯁꯤꯅ ꯑꯦꯌꯔꯄꯣꯗꯁ ꯄ꯭ꯔꯣꯒꯤꯅꯤ꯫ ꯑꯗꯨꯒ ꯗ ꯅꯦꯛꯁ ꯃꯊꯪꯗꯗꯤ ꯑꯩꯈꯣꯏ ꯑꯟꯕꯣꯛꯁꯤꯡꯁꯦ ꯀꯩꯅꯣ ꯉꯝꯅꯕ ꯍꯣꯠꯅꯔꯛꯀꯦ, ꯃꯌꯥꯝꯅ ꯍꯦꯟꯅ ꯄꯥꯝꯅꯔꯝꯒꯗꯕ ꯁꯤꯒꯤ ꯑꯦꯌꯔꯄꯣꯗ ꯃꯦꯛꯁ 60,000 ꯇꯥꯕ ꯍꯦꯗꯐꯣꯟꯅꯤ꯫ ꯑꯗꯣ ꯁꯤ ꯑꯟꯕꯣꯛꯁꯤꯡ ꯉꯝꯕ ꯑꯣꯏꯖꯒꯦ, ꯃꯌꯥꯝꯒꯤꯗꯃꯛꯇꯁꯨ ꯇꯧꯔꯛꯀꯦ꯫ ꯑꯗꯨꯒ I hope you guys will love this. ꯑꯦꯌꯔꯄꯣꯗꯀꯤꯗꯃꯛꯇ ꯍꯧꯖꯤꯛꯀꯤ ꯑꯣꯏꯅ ꯗ ꯃꯣꯁ ꯑꯦꯛꯁꯄꯦꯟꯁꯤꯞ ꯑꯦꯟ ꯃꯌꯥꯝꯅ ꯔꯤꯚ꯭ꯌꯨ ꯌꯥꯝ ꯐꯖꯕ, ꯌꯨꯇ꯭ꯌꯨꯕꯇꯁꯨ ꯑꯗꯨꯝ ꯌꯦꯡꯕꯤꯌꯨ, ꯑꯇꯣꯞꯄ ꯑꯦꯛꯁꯄꯔꯠꯁꯤꯡꯒꯤ ꯔꯤꯚ꯭ꯌꯨ, not only ꯃꯥꯏꯟ, ꯃꯣꯏꯗꯁꯨ ꯈꯔ ꯌꯦꯡꯕꯤꯌꯨ꯫ ꯑꯗꯨꯒ ꯌꯥꯝ ꯐꯖꯕ ꯄꯣꯠꯅꯤ, ꯃꯣꯏꯗꯤ 20 ꯑꯋꯥꯔꯁ ꯕꯦꯛꯑꯞ ꯂꯩ꯫ ꯁꯤ ꯑꯟꯕꯣꯛꯁꯤꯡ ꯊꯨꯅ ꯇꯧꯕ ꯑꯣꯏꯖꯔꯛꯀꯦ꯫ ꯑꯗꯨꯒ let's GO, ꯉꯁꯤꯒꯤ ꯑꯟꯕꯣꯛꯁꯤꯡꯁꯤ ꯁ꯭ꯋꯥꯏꯗ ꯂꯣꯏꯁꯤꯜꯂꯁꯤ꯫ The new AirPods 3 is here ꯀꯣ꯫ ꯑꯗꯣ ꯃꯌꯥꯝ ꯀꯩꯅꯣꯅꯤꯀꯣ, USB-C two ꯂꯥꯏꯠꯅꯤꯡꯅꯤ꯫ ꯁꯤ ꯁꯥꯏꯠ ꯊꯝꯃꯒꯦ꯫ ꯑꯗꯨꯒ ꯉꯁꯤꯒꯤ ꯀꯩꯅꯣ ꯈꯜꯂꯁꯤ, ꯒꯤꯐ ꯑꯋꯦꯒꯤ ꯋꯤꯅꯔ ꯈꯜꯂꯁꯤ꯫ ꯒꯤꯐ ꯑꯋꯦꯒꯤ ꯋꯤꯅꯔ ꯈꯟꯕ ꯇꯥꯏꯃꯤꯡꯁꯦ ꯍꯦꯟ ꯒ꯭ꯂꯣꯚ ꯂꯧꯊꯣꯛꯑꯒ ꯑꯣꯏꯅ ꯈꯜꯂꯁꯤ꯫ ꯍꯦꯟ ꯒ꯭ꯂꯣꯚꯁꯦ ꯇꯆ ꯁ꯭ꯀ꯭ꯔꯤꯟ ꯌꯥꯝ ꯅꯨꯡꯉꯥꯏꯇꯦ꯫ ꯑꯣꯀꯦ, ꯑꯗꯨꯗꯤ ꯃꯌꯥꯝ ꯒꯤꯚ ꯑꯋꯦꯔꯣꯝꯗ ꯃꯥꯏ ꯑꯣꯟꯁꯤꯜꯂꯁꯤ꯫ ꯁꯤꯗ ꯑꯩꯒꯤ ꯆꯦꯅꯦꯜ ꯂꯩꯔꯦ, Mister Time Traveler꯫ Thank you so much one everyone. 3K subscriber ꯌꯧꯔꯦ꯫ ꯇꯞ ꯇꯞꯅ ꯁꯨꯝ ꯃꯌꯥꯝ ꯁꯞꯄꯣꯔꯠ ꯇꯧꯕꯤꯕꯗ thank you so much꯫ ꯑꯗꯨꯒ ꯍꯥꯟꯅꯒꯤ ꯁꯤꯒꯤ ꯚꯤꯗꯤꯑꯣꯁꯤ ꯑꯩꯒꯤ ꯍꯥꯟꯅ ꯑꯔꯤꯕ ꯁꯕꯁꯀ꯭ꯔꯥꯏꯕꯔꯁꯤꯡ, ꯑꯅꯧꯕ ꯑꯩꯒꯤ ꯐꯦꯃꯤꯂꯤꯁꯤꯡ ꯌꯦꯡꯕꯤꯔꯛꯄꯒꯤꯗꯃꯛꯁꯨ ꯊꯥꯒꯠꯆꯔꯤ꯫ ꯑꯗꯨꯒ ꯑꯅꯧꯕ ꯚꯤꯌꯨꯋꯔꯁꯤꯡ ꯁꯤꯒꯤ ꯑꯅꯧꯕ ꯚꯤꯗꯤꯑꯣꯁꯤꯗ ꯀ꯭ꯂꯤꯛ ꯇꯧꯔ ꯌꯦꯡꯕꯤꯔꯛꯄꯒꯤꯗꯃꯛꯇꯁꯨ ꯊꯥꯒꯠꯄ ꯐꯣꯡꯗꯣꯛꯆꯔꯤ꯫ ꯁꯣ, ꯃꯤꯁꯇꯔ ꯇꯥꯏꯝ ꯇ꯭ꯔꯥꯚꯦꯂꯔ ꯁꯤꯗ ꯂꯩꯔꯦ ꯋꯥꯟꯁ ꯑꯒꯦꯟ꯫ ꯅꯍꯥꯟꯒꯤ ꯒꯤꯐ ꯑꯋꯦꯒꯤ ꯚꯤꯗꯤꯑꯣ ꯁꯤ ꯂꯩꯔꯦ꯫ ꯑꯗꯨꯅ ꯁꯤ ꯆꯪꯉꯁꯦ꯫ ꯀꯃꯦꯟ ꯄꯤꯛꯑꯞ ꯇꯧꯔ ꯈꯟꯒꯗꯕꯅꯤ꯫ ꯑꯗꯨꯅ ꯁꯤꯌꯔ ꯇꯧꯔꯁꯤ꯫ ꯚꯤꯗꯤꯑꯣꯁꯤꯒꯤ URL ꯂꯧꯔꯁꯤ꯫ ꯀꯣꯄꯤ ꯂꯤꯡꯛ ꯇꯧꯔꯦ꯫ ꯀꯣꯄꯤ ꯂꯤꯡꯛ ꯇꯧꯔꯒ let's go to Safari꯫ ꯑꯩꯅ ꯊꯤꯔꯝꯃꯕꯅꯤ ꯁꯤꯗ ꯃꯣꯏ ꯀꯃꯦꯟ ꯄꯤꯀꯔ ꯂꯩꯔꯦ꯫ ꯁꯤ commentpicker.com ꯆꯪꯉꯁꯤ ꯖꯦꯅꯦꯔꯦꯠ ꯇꯧꯅꯕ꯫ ꯁꯤꯗ ꯍꯧꯖꯤꯛ ꯆꯪꯉꯛꯑ ꯃꯇꯨꯡꯗ ꯑꯩꯒꯤ ꯂꯤꯡꯛꯁꯦ ꯁꯤꯗ ꯍꯥꯞꯇꯣꯏꯅꯦ, ꯚꯤꯗꯤꯑꯣꯁꯤꯒꯤ ꯂꯤꯡꯛꯁꯦ꯫ So let's go here and copy and paste, sorry꯫ ꯁꯤꯗ ꯄꯦꯁ ꯇꯧꯔꯦ꯫ ꯑꯗꯨꯒ ꯐꯤꯜꯇꯔ ꯗꯨꯄ꯭ꯂꯤꯀꯦꯠ ꯌꯨꯖꯔ ꯇꯧꯔꯒꯦ, ꯗꯨꯄ꯭ꯂꯤꯀꯦꯠ ꯌꯨꯖꯔ ꯌꯥꯎꯗꯅꯕ꯫ ꯑꯗꯨꯒ reply, include reply or comment ꯁꯤꯗ ꯌꯥꯎꯔꯔꯣꯏꯒꯦ꯫ ꯑꯗꯨꯒ ꯁꯤꯗ ꯍꯥꯟꯅ ꯌꯦꯡꯉꯁꯤ, ꯒꯦꯠ ꯌꯨꯇ꯭ꯌꯨꯕ ꯀꯃꯦꯟ꯫ ꯁꯤꯗ ꯍꯧꯖꯤꯛ ꯌꯨꯇ꯭ꯌꯨꯕ ꯀꯃꯦꯟ ꯍꯥꯟꯅ ꯃꯣꯏ ꯀꯥꯎꯟ ꯇꯧꯔꯤ꯫ ꯀꯌꯥꯃꯨꯛ ꯂꯥꯛꯀꯦ? 100 ꯀꯃꯦꯟ ꯌꯧꯈ꯭ꯔꯦ꯫ ꯑꯗꯨꯒ ꯍꯧꯖꯤꯛ ꯁꯤꯗ 100 ꯀꯃꯦꯟ ꯌꯧꯈ꯭ꯔꯦ, ꯃꯌꯥꯝ ꯌꯦꯡꯉꯁꯤꯀꯣ꯫ 200 ꯀꯃꯦꯟ ꯌꯧꯈ꯭ꯔꯦ, 300 ꯀꯃꯦꯟ, 400 ꯀꯃꯦꯟ, 500 ꯑꯦꯃꯥꯎꯟꯁꯦ꯫ ꯑꯗꯨꯒ ꯑꯇꯩ ꯗꯨꯄ꯭ꯂꯤꯀꯦꯠ ꯀꯩꯀꯩ ꯀꯛꯈ꯭ꯔ ꯃꯇꯨꯡꯗ ꯃꯥꯟꯅꯕ 474 ꯂꯩ꯫ ꯑꯗꯨ ꯗꯨꯄ꯭ꯂꯤꯀꯦꯠ ꯀꯃꯦꯟꯁꯦ ꯀꯛꯇꯕꯤꯗ ꯑꯣꯏꯅ ꯌꯦꯡꯉꯁꯤ, ꯃꯔꯝꯗꯤ ꯑꯩꯈꯣꯏ ꯉꯁꯥꯏ MTD ꯊꯥꯈꯤꯕꯅꯤꯅ ꯃꯥꯟꯅꯕ ꯌꯥꯎꯕ ꯃꯥꯟꯅꯗꯕ ꯌꯥꯎꯕꯗꯣ꯫ ꯑꯗꯣ ꯃꯌꯥꯝ, ꯁꯤꯗꯤ ꯃꯣꯏꯒꯤ, ꯍꯥꯏꯕꯗꯤ ꯁꯤ ꯕꯣꯠꯅ ꯁꯤꯟꯕꯅꯤꯅ ꯑꯩꯈꯣꯏꯅꯃꯛꯇꯤ ꯅꯠꯇꯦ꯫ ꯁꯤꯗ ꯑꯩꯈꯣꯏꯅ ꯂꯣꯏꯅꯃꯛ ꯍꯥꯞꯄ ꯉꯝꯗꯦ꯫ ꯁꯤꯗ ꯃꯥꯏ ꯃꯥꯏ ꯆꯤꯊꯕꯗꯨꯗꯤ, ꯑꯃꯅꯤ ꯆꯤꯊꯕꯗꯨꯗꯤ ꯃꯥꯏ ꯃꯥꯒꯤ ꯗꯥꯎꯅꯤ, ꯈꯟꯗꯣꯛꯄꯤꯔꯣ꯫ ꯒꯤꯐ ꯑꯋꯦ ꯃꯌꯥꯝꯁꯦ ꯌꯥꯝ ꯋꯥꯠꯂꯤ, ꯃꯈꯥ ꯇꯥꯅ ꯑꯗꯨꯝ ꯁꯞꯄꯣꯔꯠ ꯇꯧꯕꯤꯔꯣ꯫ ꯁꯤꯗꯒꯤ ꯍꯦꯟꯕ ꯒꯤꯐ ꯑꯋꯦ ꯀꯌꯥ ꯑꯃ ꯄꯨꯔ ꯂꯥꯛꯀꯅꯤ꯫ ꯌꯦꯡꯉꯁꯦ, 500 ꯀꯃꯦꯟ, 500 ꯐꯥꯎꯗꯤ ꯁꯨꯔꯦ ꯍꯧꯖꯤꯛ꯫ ꯃꯌꯥꯝ ꯂꯥꯏ ꯈꯨꯔꯨꯝꯅꯕ ꯍꯧꯔꯣꯏ꯫ ꯁꯤ ꯍꯧꯖꯤꯛ ꯚꯤꯗꯤꯑꯣ ꯌꯦꯡꯉꯤ ꯃꯌꯥꯝ ꯃꯔꯛꯁꯤꯗ ꯐꯥꯎꯒꯗꯕ ꯃꯣꯏ ꯂꯥꯏꯕꯛ ꯐꯕ ꯃꯤ ꯑꯍꯨꯝꯗꯤ ꯌꯥꯎꯔꯕꯅꯤ ꯌꯦꯡꯉꯣ, ꯃꯁꯥ ꯈꯪꯗꯅ꯫ ꯑꯣꯀꯦ, 506 ꯌꯥꯎꯔꯦꯀꯣ꯫ 506ꯁꯦ ꯁꯤꯗ ꯃꯌꯥꯝ ꯎꯕꯤꯔꯝꯃꯅꯤꯀꯣ꯫ ꯁꯤꯗ ꯑꯦꯃꯥꯎꯟ ꯑꯣꯐ ꯀꯩꯅꯣꯁꯦ, ꯀꯃꯦꯟꯁꯦ 506 ꯌꯧꯔꯦ꯫ ꯁꯤꯗꯒꯤ ꯈꯜꯂꯁꯤ꯫ ꯁꯣ ꯃꯌꯥꯝ ꯂꯥꯏ ꯈꯨꯔꯝꯃꯣ꯫ ꯑꯍꯥꯟꯕ ꯋꯤꯅꯔꯁꯦ, ꯑꯩꯈꯣꯏ ꯑꯍꯥꯟꯕ ꯋꯤꯅꯔꯒꯤ ꯑꯍꯥꯟꯕ ꯄ꯭ꯔꯥꯏꯖ ꯑꯣꯜꯂꯛꯀꯦ꯫ ꯁꯤꯒꯤ ꯁ꯭ꯃꯥꯔꯠ ꯋꯥꯆꯁꯤꯒꯤ ꯀꯂꯔꯐꯤꯠ ꯄ꯭ꯔꯣ ꯅꯣꯏꯁꯀꯤ ꯁꯤꯒꯤ ꯋꯤꯅꯔ ꯌꯦꯡꯉꯁꯤ꯫ Let's GO ꯃꯌꯥꯝ, ꯗꯥꯎ ꯌꯥꯕ ꯑꯣꯏꯕꯤꯔꯣ꯫ ꯁ꯭ꯇꯥꯔꯠ꯫ ꯀꯃꯦꯟ ꯀꯟꯅ ꯄꯤꯛ ꯇꯧꯔꯤ꯫ ꯑꯣꯀꯦ, ꯍꯩꯁ ꯉꯥꯛꯇꯅꯦ ꯃꯥꯏꯁꯤꯗꯤ꯫ MTT, ꯃꯥꯏ ꯀꯃꯦꯟꯇ MTT ꯊꯥꯕꯤꯔꯝꯃꯦꯀꯣ꯫ ꯑꯗꯨꯒ ꯁꯤ ꯁ꯭ꯀ꯭ꯔꯤꯟꯁꯣꯠ ꯂꯧꯍꯧꯔꯒꯦ꯫ ꯁꯤꯃ ꯁ꯭ꯀ꯭ꯔꯤꯟꯁꯣꯠ ꯂꯧꯔ ꯊꯝꯈ꯭ꯔꯦ꯫ ꯁꯤꯒꯤ, ꯍꯥꯏꯕꯗꯤ ꯁꯤꯒꯤ ꯚ꯭ꯌꯨꯋꯔꯁꯤꯅ ꯑꯩꯈꯣꯏ ꯁꯤꯁꯇꯔ ꯕ꯭ꯔꯗꯔ, ꯀꯩꯅꯣꯗꯕꯨꯗꯤ, ꯄ꯭ꯔꯣꯐꯥꯏꯜ ꯄꯤꯛꯆꯔꯗꯕꯨꯗꯤ ꯑꯗꯨꯝ ꯅꯨꯄꯤ ꯃꯆꯥ ꯑꯃꯒꯤ ꯐꯣꯇꯣ ꯍꯥꯞꯄꯤꯀꯣ꯫ ꯁꯤꯗ ꯑꯗꯨꯝ ꯀꯟꯇꯦꯛ ꯇꯧꯕꯤꯔꯛꯑꯣ, ꯑꯗꯨꯝ ꯑꯩꯈꯣꯏꯗ ꯏꯟꯕꯣꯛꯁ, ꯑꯩ ꯑꯗꯨꯒꯤꯁꯨ ꯔꯨꯜ ꯍꯥꯏꯔꯒꯦ꯫ ꯐꯥꯔꯁ ꯋꯤꯅꯔ ꯁꯤꯗ ꯂꯩꯈ꯭ꯔꯦ, ꯁ꯭ꯀ꯭ꯔꯤꯟꯁꯣꯠ ꯀꯥꯞꯈ꯭ꯔꯦ꯫ ꯑꯗꯨꯒ ꯁꯦꯀꯦꯟ ꯋꯤꯅꯔꯁꯤ ꯑꯩꯈꯣꯏꯒꯤ ꯁꯦꯅꯥꯏꯖꯔꯒꯤ ꯅꯍꯥꯟꯒꯤ HD 206ꯀꯤ ꯋꯤꯅꯔ ꯑꯃꯨꯛ ꯈꯜꯂꯁꯤ꯫ ꯁꯤꯗ ꯂꯩꯈ꯭ꯔꯦ ꯐꯥꯔꯁ ꯋꯤꯅꯔ, ꯍꯩꯆ ꯉꯥꯛꯇꯅꯦ ꯃꯥꯏ ꯃꯤꯡꯁꯦ꯫ ꯍꯩꯆ ꯑꯅ ꯄꯥꯗꯣꯏꯔꯥ ꯈꯪꯗꯦ꯫ ꯑꯗꯨꯒ ꯆꯞ ꯃꯥꯟꯅꯩꯀꯣ, ꯉꯁꯥꯏꯒꯤ ꯁꯤꯗ ꯀꯃꯦꯟ ꯃꯁꯤꯡ ꯑꯗꯨꯝ ꯂꯩꯔꯤ, 506ꯇꯒꯤ ꯈꯟꯖꯕꯅꯤ꯫ ꯍꯧꯖꯤꯛ ꯄꯨꯡ 3ꯒ ꯃꯤꯅꯤꯠ 48 ꯎꯕ꯭ꯔꯥ ꯎꯗꯕ꯭ꯔꯥ ꯈꯪꯗ꯭ꯔꯦ꯫ ꯁꯤꯗꯒꯤ ꯀꯃꯦꯟ ꯃꯈꯥ ꯇꯥꯅ ꯂꯧꯖꯗ꯭ꯔꯦ꯫ ꯑꯗꯨꯒ ꯁꯦꯀꯦꯟ ꯋꯤꯅꯔ ꯑꯃꯨꯛ ꯈꯟꯃꯤꯟꯅꯔꯁꯤ ꯃꯌꯥꯝ꯫ ꯁꯤꯗ ꯂꯩꯔꯦ BK ꯍꯩꯈꯥꯝ, ꯀꯃꯦꯟꯇ MTT family 3K wish to you. Thank you so much, brother. Brother BK ꯍꯩꯈꯥꯝ contact ꯇꯧꯕꯤꯔꯛꯄ ꯌꯥꯒꯅꯤ꯫ ꯁꯤꯅ ꯁꯦꯀꯦꯟ ꯄ꯭ꯔꯥꯏꯖꯅꯤ꯫ ꯁꯤꯃꯁꯨ ꯁ꯭ꯀ꯭ꯔꯤꯟꯁꯣꯠ ꯀꯥꯞꯍꯧꯔꯒꯦ꯫ ꯁꯦꯀꯦꯟ ꯄ꯭ꯔꯥꯏꯖꯀꯤ ꯁ꯭ꯀ꯭ꯔꯤꯟꯁꯣꯠ ꯀꯥꯞꯄ ꯊꯝꯈ꯭ꯔꯦ꯫ HD 206ꯀꯤ꯫ ꯑꯗꯨꯒ ꯐꯥꯏꯅꯦꯜꯂꯤ ꯂꯥꯁꯇ ꯌꯥꯝꯃꯤ ꯌꯥꯝꯗꯦ ꯍꯥꯏꯕꯗꯤ ꯋꯥꯔꯧꯕꯤꯕ ꯌꯥꯗ꯭ꯔꯦ꯫ ꯖꯁ 3Kꯒꯤ ꯒꯤꯐ ꯑꯋꯦꯅꯤ꯫ ꯑꯗꯨꯅ ꯃꯌꯥꯝꯅꯁꯨ ꯈꯤꯇꯪ ꯄꯦꯟꯊꯣꯛꯄꯤꯕ ꯇꯥꯔꯦ꯫ ꯁꯤꯒꯤ ꯗꯤꯖꯤꯇꯦꯛꯀꯤ ꯇ꯭ꯔꯥꯏꯄꯣꯠ ꯅꯍꯥꯟꯒꯤꯗꯣ, ꯑꯗꯨ ꯇ꯭ꯔꯥꯏꯄꯣꯠ ꯔꯤꯃꯣꯠ ꯀꯟꯇ꯭ꯔꯣꯜ ꯌꯥꯎꯕꯅꯤ, ꯃꯣꯕꯥꯏꯜ ꯍꯣꯜꯗꯔ ꯌꯥꯎꯕꯅꯤ, ꯑꯗꯨꯒ ꯒꯣꯔꯤꯂꯥ ꯄꯣꯠꯀꯤ ꯇꯥꯏꯞꯅꯤ꯫ ꯁꯤꯒꯤ ꯊꯥꯔꯠ ꯄ꯭ꯂꯦꯁꯀꯤ ꯑꯃꯨꯛ ꯋꯤꯅꯔ ꯈꯜꯂꯁꯤ꯫ ꯄꯤꯛ ꯋꯤꯅꯔ, ꯑꯅꯗꯔ ꯋꯤꯅꯔ ꯀꯣ꯫ ꯃꯌꯥꯝ, ꯁꯤꯅ ꯂꯥꯁ ꯋꯤꯅꯔꯅꯤ, ꯂꯥꯏ ꯈꯨꯔꯨꯝꯕꯤꯌꯨ꯫ ꯑꯆꯣꯏꯕ ꯀꯩꯁꯥꯝ ꯀꯃꯦꯟꯇ, "Let's go, let's go brother, MTT big fan bro." Thank you so much. ꯐꯦꯟꯗꯤ ꯍꯥꯏꯕꯤꯒꯅꯨ, ꯕꯤꯒ ꯐꯦꯟ ꯑꯣꯏ ꯍꯥꯏꯕꯤꯌꯨ, ꯐꯦꯃꯤꯂꯤꯅꯤ꯫ ꯑꯆꯣꯏꯕ ꯀꯩꯁꯥꯝ, ꯁꯤꯁꯨ ꯁ꯭ꯀ꯭ꯔꯤꯟꯁꯣꯠ ꯂꯧꯍꯧꯔꯒꯦꯀꯣ꯫ ꯑꯗꯣ ꯍꯧꯖꯤꯛ ꯐꯥꯎꯕꯤꯈꯤꯕ ꯋꯤꯅꯔꯁꯤꯡꯗꯨꯅ ꯀꯣꯟꯇꯦꯛ ꯇꯧꯕꯤꯔꯛꯄ ꯌꯥꯅꯤ꯫ ꯀꯣꯟꯇꯦꯛ ꯇꯧꯕꯤꯔꯛꯄꯒꯤ ꯃꯑꯣꯡꯗꯨꯁꯨ ꯑꯩ ꯍꯥꯏꯖꯔꯛꯑꯒꯦ꯫ ꯁꯤꯗ ꯑꯆꯣꯏꯕ ꯀꯩꯁꯥꯝꯒꯤ ꯂꯩꯔꯦ꯫ ꯑꯗꯨꯒ ꯑꯇꯩ ꯃꯃꯥꯡꯒꯤ ꯋꯤꯅꯔꯁꯤꯡꯗꯨꯒꯤ ꯃꯃꯤꯡꯁꯨ ꯑꯩ ꯑꯗꯨꯝ ꯂꯥꯎꯊꯣꯛꯆꯔꯛꯀꯦ꯫ ꯁꯤꯒꯤ ꯍꯧꯖꯤꯛꯀꯤ ꯐꯥꯎꯈꯤꯕ ꯁꯤꯒꯤ HD 206ꯀꯤꯁꯤꯅ BK ꯍꯩꯈꯥꯝ, ꯑꯗꯨꯒ ꯁ꯭ꯃꯥꯔꯠ ꯋꯥꯆꯀꯤꯗꯨꯅ, ꯁꯤ ꯐꯥꯔꯁ ꯋꯤꯅꯔꯗꯨ ꯅꯠꯇ꯭ꯔꯣ ꯁꯥꯔ? ꯁꯤꯅ ꯐꯥꯔꯁ ꯋꯤꯅꯔꯗꯨꯅꯤꯀꯣ꯫ ꯁ꯭ꯃꯥꯔꯠ ꯋꯥꯆꯀꯤꯁꯤꯅ ꯁꯤꯁꯇꯔ ꯑꯣꯏꯔꯝꯃꯒꯗꯤ ꯃꯉꯣꯟꯗꯗꯤ ꯌꯥꯝꯅ ꯃꯔꯥꯏꯕꯛ ꯐꯔꯦ꯫ ꯑꯩꯅꯁꯨ ꯈꯜꯂ ꯂꯩꯖꯕꯅꯤ, ꯁꯤꯃꯗꯤ ꯅꯨꯄꯤꯅ ꯐꯥꯎꯔꯗꯤ ꯐꯅꯤꯅ, ꯃꯔꯝꯗꯤ ꯑꯇꯩ ꯀꯩꯝꯇ ꯅꯠꯇꯦ꯫ ꯑꯩꯅ ꯑꯣꯔꯗꯔ ꯇꯧꯕ ꯃꯇꯝꯗ, ꯑꯣꯔꯗꯔ ꯇꯧꯔꯒ ꯁꯤꯒꯤ ꯀꯂꯔꯁꯦ ꯑꯗꯨꯝ ꯌꯦꯡꯍꯟꯖꯔꯛꯀꯦ꯫ ꯑꯩꯈꯣꯏ ꯁꯤꯁꯇꯔꯅ ꯐꯥꯎꯈ꯭ꯔꯤꯕ ꯀꯂꯔꯁꯦ, ꯁꯤꯒꯤ ꯀꯂꯔꯁꯦ ꯑꯣꯜꯃꯣꯁ ꯃꯣꯏ ꯀꯝꯄꯅꯤ ꯁ꯭ꯇꯤꯀꯔꯗꯨꯅꯤ꯫ ꯅꯨꯄꯤꯒꯤ ꯑꯣꯏꯕ ꯀꯂꯔꯅꯤ, ꯑꯗꯨꯅ ꯃꯥ ꯌꯥꯝ ꯗꯥꯎ ꯌꯥꯈ꯭ꯔꯦ꯫ ꯅꯨꯄꯤꯒꯤ ꯑꯣꯏꯔꯝꯃꯒꯗꯤ, ꯑꯣꯏꯔꯝꯗ꯭ꯔꯒꯅ ꯑꯗꯨꯝ ꯃꯥ ꯑꯗꯨꯝ ꯄꯤꯖꯔꯁꯤꯅꯤ ꯃꯣꯏ ꯃꯣꯏꯒꯤꯗꯨꯗ꯫ ꯌꯥꯝ ꯕ꯭ꯌꯨꯇꯤꯐꯨꯜ ꯑꯣꯏꯕ, ꯑꯗꯨꯃꯥꯏꯅ ꯍꯥꯏꯕꯗꯤ ꯀꯣꯄꯔ ꯑꯣꯏꯔꯒ ꯁꯨꯃꯥꯏꯅ ꯚꯥꯏꯑꯣꯂꯦꯠ ꯄꯔꯄꯜ ꯑꯣꯏ ꯆꯪꯕ ꯀꯂꯔꯅꯤ꯫ ꯌꯥꯝꯁꯨ ꯐꯖꯩ꯫ ꯁꯤ ꯅꯨꯄꯤꯅꯁꯨ ꯐꯥꯎꯖꯔꯦ, ꯌꯥꯝ ꯐꯔꯦ꯫ Congratulation to all the winner once again. ꯑꯗꯣ ꯃꯌꯥꯝ, ꯑꯩ ꯍꯥꯏꯔꯛꯑꯒꯦ ꯀꯃꯥꯏꯅ, ꯏꯁꯥꯅ ꯀꯃꯥꯏꯅ ꯑꯥꯏꯗꯦꯟꯇꯤꯇꯤ ꯄ꯭ꯔꯨꯐ ꯇꯧꯒꯅꯤ꯫ ꯑꯗꯣ ꯏꯁꯥ ꯏꯁꯥꯒꯤ ꯄ꯭ꯔꯣꯐꯥꯏꯜ ꯄꯤꯛꯆꯔꯗꯣ ꯀꯥꯞꯄꯤꯔꯣ, ꯍꯥꯏꯕꯗꯤ ꯌꯨꯇ꯭ꯌꯨꯕꯀꯤ ꯄ꯭ꯔꯣꯐꯥꯏꯜ ꯄꯤꯛꯆꯔꯗꯣ꯫ ꯑꯗꯨꯒ ꯌꯨꯇ꯭ꯌꯨꯕꯀꯤ ꯄ꯭ꯔꯣꯐꯥꯏꯜ ꯄꯤꯛꯆꯔꯗꯣ ꯀꯥꯞꯄ ꯃꯇꯨꯡꯗ ꯑꯩꯒꯤ ꯀꯩꯅꯣꯗ, ꯁꯤꯒꯤ ꯀꯣꯟꯇꯦꯛ ꯅꯝꯕꯔ ꯑꯃ ꯗꯤꯁꯀ꯭ꯔꯤꯞꯁꯟꯗ ꯍꯥꯞꯄꯝꯒꯅꯤ꯫ ꯗꯤꯁꯀ꯭ꯔꯤꯞꯁꯟꯗꯒꯤ ꯀꯣꯟꯇꯦꯛ ꯅꯝꯕꯔꯗ ꯑꯗꯨꯝ ꯍꯥꯞꯄꯤꯔꯣ꯫ ꯑꯗꯨꯒ ꯗꯤꯁꯀ꯭ꯔꯤꯞꯁꯟꯗꯒꯤ ꯀꯣꯟꯇꯦꯛ ꯅꯝꯕꯔꯗꯒꯤ ꯌꯦꯡꯉꯒ ꯑꯩꯒꯤ ꯋꯥꯠꯁꯑꯦꯞ ꯅꯝꯕꯔꯅꯦ, ꯑꯗꯨꯗ ꯏꯁꯥꯁꯤꯒꯤ ꯐꯥꯎꯔꯤꯕ ꯋꯤꯅꯔꯁꯤ ꯑꯗꯨꯝ ꯇꯧꯕꯤꯔꯣꯀꯣ꯫ ꯑꯗꯨ ꯅꯠꯇ꯭ꯔꯒ ꯑꯩ ꯑꯅꯗꯔ ꯂꯤꯡꯛ ꯑꯃ ꯍꯥꯞꯄꯛꯀꯦ, ꯋꯥꯠꯁꯑꯦꯞꯇ ꯅꯨꯡꯉꯥꯏꯇ꯭ꯔꯒꯁꯨ ꯃꯌꯥꯝꯅ ꯐꯦꯁꯕꯨꯛꯀꯤꯕꯨ ꯑꯣꯏꯔꯣ, ꯑꯗꯨꯝ ꯈꯤꯇꯪ ꯁꯣꯁꯦꯜ ꯃꯦꯗꯤꯌꯥ ꯑꯃꯗ ꯑꯗꯨꯝ ꯍꯥꯞꯄꯛꯀꯦ꯫ ꯑꯗꯨꯗ ꯃꯥꯒꯤ ꯌꯨꯇ꯭ꯌꯨꯕꯀꯤ ꯁ꯭ꯀ꯭ꯔꯤꯟꯁꯣꯠ ꯑꯗꯨꯝ ꯀꯥꯞꯄꯤꯔꯣ, ꯃꯥꯏ ꯄ꯭ꯔꯣꯐꯥꯏꯜꯒꯤ, ꯒꯨꯒꯜꯒꯤ ꯃꯥꯅꯦ ꯍꯥꯏꯕ ꯑꯗꯨꯝ ꯄ꯭ꯔꯨꯐ ꯇꯧꯕꯤꯔꯣ꯫ ꯑꯗꯨꯒ ꯉꯁꯥꯏꯒꯤ ꯃꯥꯅ ꯐꯥꯎꯕꯒꯤ ꯄꯤꯔꯝꯃꯤꯕ ꯀꯃꯦꯟ ꯃꯔꯛꯇꯨꯗ ꯑꯗꯨꯝ ꯂꯩꯗꯅ ꯑꯦꯅꯤ ꯋꯥꯔꯗꯤꯡ ꯑꯃ ꯏꯕꯤꯔꯣ, ꯑꯗꯨꯗ ꯑꯗꯨꯝ ꯑꯩꯈꯣꯏꯅ ꯑꯣꯐꯤꯁꯤꯌꯦꯜꯂꯤ ꯑꯦꯄ꯭ꯔꯨꯐ ꯇꯧꯔꯛꯑꯅꯤ ꯃꯥ ꯃꯁꯥꯅꯤ ꯍꯥꯏꯕꯗꯣ꯫ ꯑꯗꯨꯒ ꯃꯥꯒꯤ ꯑꯥꯏꯗꯦꯟꯇꯤꯐꯤꯀꯦꯁꯟꯗꯨ ꯆꯨꯝ ꯇꯥꯔꯒꯗꯤ ꯁꯤ ꯑꯗꯨꯝ ꯄ꯭ꯔꯥꯏꯖꯁꯤꯡꯁꯦ ꯄꯤꯊꯣꯛꯆꯔꯒꯅꯤ꯫ Thank you so much for participating on our 3K family, MTT familyꯒꯤ 3Kꯒꯤ ꯒꯤꯐ ꯑꯋꯦꯗ ꯌꯥꯎꯕꯤꯕꯒꯤꯗꯃꯛ ꯃꯌꯥꯝ ꯊꯥꯒꯠꯆꯔꯤ꯫ Thank you so much, keep loving us. ꯃꯌꯥꯝꯒꯤ ꯃꯈꯥ ꯇꯥꯕ ꯚꯤꯗꯤꯑꯣ ꯅꯨꯡꯉꯥꯏ ꯅꯨꯡꯉꯥꯏꯕ ꯄꯨꯖꯔꯛꯀꯦ꯫ ꯉꯁꯤꯒꯤ ꯑꯣꯏꯅꯗꯤ ꯃꯇꯥꯡ ꯑꯁꯤꯗ ꯀꯥꯏꯅꯅꯕ ꯌꯥꯊꯪ ꯅꯤꯖꯔꯤ꯫ ꯑꯗꯣ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯏꯌꯔꯄꯣꯗꯁ 3ꯒꯤ ꯚꯤꯗꯤꯑꯣꯁꯤ ꯑꯣꯏꯔꯦ, ꯑꯗꯨꯒ ꯃꯌꯥꯝ ꯒꯤꯐ ꯑꯋꯦꯒꯤꯁꯨ ꯑꯣꯏꯈ꯭ꯔꯦ꯫ ꯑꯅꯧ ꯑꯔꯤꯕ ꯚꯤꯗꯤꯑꯣꯁꯤꯡ ꯌꯦꯡꯍꯟꯅꯤꯡꯉꯒꯁꯨ ꯑꯗꯨꯝ ꯍꯥꯞꯄꯝꯒꯦ꯫ ꯃꯌꯥꯝ ꯌꯦꯡꯕꯤꯔꯣ꯫ ꯂꯥꯏꯛ ꯇꯧꯗ꯭ꯔꯤꯕ, ꯁꯕꯁꯀ꯭ꯔꯥꯏꯕ ꯇꯧꯗ꯭ꯔꯤꯕ ꯏꯆꯤꯟ ꯏꯅꯥꯎꯁꯤꯡ ꯂꯥꯏꯛ ꯁꯕꯁꯀ꯭ꯔꯥꯏꯕ ꯇꯧꯁꯤꯟꯕꯤꯔꯣ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ Until then, see you guys. Bye bye. Take care. See you on my next videos. Bye bye.